IDPꯁꯤꯡꯒꯤ ꯃꯃꯤꯠꯇꯒꯤ ꯄꯤ ꯇꯥꯔꯤꯕ ꯐꯥꯎꯕ ꯂꯩꯉꯥꯛ ꯁꯦꯝꯂꯦ, ꯃꯤꯅꯤꯁꯇꯔ ꯑꯣꯏꯔꯦ ꯍꯥꯏꯕꯒꯤ ꯍꯔꯥꯎꯐꯝ ꯑꯃꯗꯤ ꯅꯨꯡꯉꯥꯏꯐꯝ ꯂꯩꯇꯦ꯫ ꯆꯤꯐ ꯃꯤꯅꯤꯁꯇꯔꯒ ꯇꯥꯟꯅꯔꯒ ꯁ꯭ꯇꯦꯠ ꯑꯁꯤꯒꯤ ꯏꯁꯨ ꯑꯁꯤ ꯂꯣꯏꯁꯤꯟꯅꯅꯕꯒꯤ ꯊꯕꯛ ꯄꯥꯏꯈꯠꯄ ꯍꯧꯈ꯭ꯔꯦ ꯍꯥꯏꯅ ꯃꯤꯅꯤꯁꯇꯔ ꯂꯧꯀꯦꯅ ꯐꯣꯡꯗꯣꯛꯂꯤ꯫ ꯑꯃꯁꯨꯡ ꯏꯟꯗꯤꯌꯟ ꯌꯨꯊ ꯀ꯭ꯔꯤꯀꯦꯠ ꯇꯤꯝꯅ ꯏꯪꯂꯦꯟꯕꯨ ꯔꯟ 100ꯗ ꯃꯥꯏꯊꯤꯕ ꯄꯤꯔꯝꯗꯨꯅ ꯇꯔꯨꯛꯂꯛ ꯁꯨꯕ ꯑꯣꯏꯅ Under 19 ICC Men's World Cup 2026ꯀꯤ title ꯂꯧꯕ ꯉꯝꯈ꯭ꯔꯦ꯫ ꯃꯌꯥꯝ ꯈꯨꯔꯨꯝꯖꯔꯤ꯫ ꯑꯗꯣꯝ ꯌꯦꯡꯕꯤꯔꯤꯕꯁꯤ ꯏꯝꯄꯦꯛ ꯅ꯭ꯌꯨꯁꯅꯤ꯫ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ IDPꯁꯤꯡꯒꯤ ꯃꯃꯤꯠꯇꯒꯤ ꯄꯤ ꯇꯥꯔꯤꯕ ꯐꯥꯎꯕ ꯒꯚꯔꯟꯃꯦꯟꯠ ꯁꯦꯝꯂꯦ, ꯃꯤꯅꯤꯁꯇꯔ ꯑꯣꯏꯔꯦ ꯍꯥꯏꯕꯒꯤ ꯍꯔꯥꯎꯐꯝ ꯑꯃꯗꯤ ꯅꯨꯡꯉꯥꯏꯐꯝ ꯊꯣꯛꯇꯦ꯫ ꯆꯤꯐ ꯃꯤꯅꯤꯁꯇꯔꯒꯤ ꯄꯥꯎꯇꯥꯛ ꯃꯈꯥꯗ ꯂꯩꯔꯤꯕ ꯏꯁꯨ ꯑꯁꯤ ꯂꯣꯏꯁꯤꯟꯅꯅꯕ ꯍꯣꯠꯅꯔꯤ ꯍꯥꯏꯅ ꯃꯤꯅꯤꯁꯇꯔ ꯈꯨꯔꯥꯏꯖꯝ ꯂꯣꯀꯦꯟꯅ ꯐꯣꯡꯗꯣꯛꯈ꯭ꯔꯦ꯫ ꯋꯥꯡꯒꯣꯏ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯑꯣꯏꯔꯤꯕ ꯃꯤꯅꯤꯁꯇꯔ ꯑꯁꯤꯅ ꯋꯥꯡꯒꯣꯏꯒꯤ ꯊꯧꯅꯥꯎꯖꯝ ꯂꯩꯀꯥꯏꯗ ꯂꯩꯕ ꯂꯥꯏꯅꯤꯡꯊꯧ ꯁꯅꯥꯃꯍꯤ ꯈꯨꯔꯨꯝꯕꯒ ꯂꯣꯏꯅꯅ ꯃꯥꯏꯀꯩ ꯑꯗꯨꯒꯤ ꯃꯤꯌꯥꯝꯒ ꯎꯅꯕꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯃꯤꯅꯤꯁꯇꯔ ꯂꯣꯀꯦꯟꯅ ꯃꯈꯥ ꯇꯥꯔꯗꯨꯅ ꯃꯤꯅꯤꯁꯇꯔ ꯑꯣꯏꯔꯦ, ꯒꯚꯔꯟꯃꯦꯟꯠ ꯁꯦꯝꯂꯦ ꯍꯥꯏꯗꯨꯅꯁꯨ ꯍꯔꯥꯎꯊꯣꯛꯄꯒꯤ ꯃꯇꯝ ꯑꯣꯏꯗꯦ, ꯃꯅꯤꯄꯨꯔꯒꯤ ꯏꯁꯨ ꯂꯣꯏꯁꯤꯟꯕ ꯉꯝꯗ꯭ꯔꯤ ꯍꯥꯏꯔꯗꯨꯅ ꯆꯤꯐ ꯃꯤꯅꯤꯁꯇꯔꯒ ꯇꯥꯟꯅꯔꯒ ꯏꯁꯨ ꯂꯣꯏꯁꯤꯟꯅꯅꯕꯒꯤꯗꯃꯛ ꯊꯕꯛ ꯄꯥꯏꯈꯠꯄ ꯍꯧꯈ꯭ꯔꯦ꯫ ꯂꯥꯟꯖꯦꯟꯅꯕꯗꯒꯤ ꯔꯤꯂꯤꯐ ꯀꯦꯝꯞꯇ ꯂꯩꯔꯤꯕꯁꯤꯡꯒꯤ ꯑꯋꯥꯕ ꯀꯣꯛꯍꯟꯕ ꯍꯥꯏꯕ ꯑꯁꯤꯅ ꯒꯚꯔꯟꯃꯦꯟꯠ ꯑꯁꯤꯒꯤ ꯑꯍꯥꯟꯕ ꯈꯣꯡꯊꯥꯡ ꯑꯣꯏꯅ ꯄꯥꯏꯈꯠꯂꯤ꯫ ꯂꯩꯃꯤꯟꯅꯔꯤꯕ ꯑꯩꯈꯣꯏ ꯃꯁꯦꯜꯅ ꯆꯞ ꯃꯥꯟꯅꯅ ꯗꯥꯏꯇ ꯂꯧꯗꯨꯅ ꯆꯪꯁꯤꯟꯕꯗ ꯐꯨꯔꯨꯞ ꯃꯁꯦꯜꯒꯤ ꯃꯔꯛꯇ ꯌꯥꯅꯗꯕ ꯑꯃꯠꯇ ꯂꯩꯔꯣꯏ꯫ ꯄꯨꯛꯆꯦꯜ ꯁꯦꯡꯅ ꯊꯕꯛ ꯇꯧꯕ, ꯊꯛꯁꯤ ꯈꯥꯁꯤ ꯂꯩꯕꯅ ꯅꯨꯡꯁꯤꯅꯕ ꯍꯦꯜꯂꯤ ꯍꯥꯏꯅ ꯆꯤꯐ ꯃꯤꯅꯤꯁꯇꯔ ꯈꯦꯝꯆꯥꯟꯒꯤ ꯑꯣꯏꯅꯁꯨ ꯑꯩꯒꯤ ꯃꯤꯒꯤ ꯅꯥꯏꯗꯅ ꯊꯕꯛ ꯇꯧꯁꯤ, ꯃꯗꯨꯅ ꯑꯩꯈꯣꯏ ꯆꯥꯎꯈꯠꯀꯅꯤ, ꯅꯨꯡꯁꯤꯅꯗꯕ ꯌꯦꯛꯅꯕ ꯂꯩꯔꯣꯏ ꯍꯥꯏꯕꯒꯤ ꯐꯤꯔꯦꯞ ꯂꯩ ꯍꯥꯏꯕ ꯋꯥꯐꯝ ꯃꯤꯅꯤꯁꯇꯔ ꯑꯁꯤꯅ ꯊꯝꯂꯗꯨꯅ ꯒꯚꯔꯟꯃꯦꯟꯠ ꯑꯁꯤꯅ ꯂꯝꯕꯤ ꯊꯣꯡ ꯐꯠꯇ꯭ꯔꯤꯕꯁꯤꯡ ꯑꯁꯤ ꯁꯦꯝꯖꯤꯟꯕꯗ ꯑꯍꯦꯟꯕ ꯄ꯭ꯔꯥꯏꯌꯣꯔꯤꯇꯤ ꯄꯤꯒꯅꯤ꯫ ꯃꯔꯨꯑꯣꯏꯅ ꯃꯌꯥꯏ ꯂꯝꯕꯤ ꯁꯦꯝꯕꯒꯤ ꯊꯕꯛ ꯑꯁꯤ ꯂꯥꯛꯂꯤꯕ ꯅꯤꯡꯊꯧꯀꯥꯕ ꯅꯨꯃꯤꯠꯇꯒꯤ ꯍꯧꯔꯒꯅꯤ꯫ ꯆꯤꯐ ꯃꯤꯅꯤꯁꯇꯔꯅ ꯂꯝꯕꯤ ꯁꯦꯝꯕꯒꯤ ꯊꯕꯛ ꯑꯁꯤ ꯂꯪꯊꯕꯥꯜ ꯐꯨꯔꯥꯃꯈꯣꯡꯗꯒꯤ ꯍꯧꯗꯣꯛꯀꯅꯤ ꯍꯥꯏꯔꯤ꯫ IDPꯁꯤꯡꯁꯤꯅ ꯑꯩꯈꯣꯏꯒꯤ ꯌꯨꯝ ꯀꯩ ꯍꯟꯖꯤꯟꯗ꯭ꯔꯤꯉꯩ ꯃꯔꯛꯁꯤꯗ ꯑꯩꯈꯣꯏꯅ ꯃꯤꯅꯤꯁꯇꯔ ꯐꯪꯉꯦꯅ ꯍꯔꯥꯎ ꯅꯨꯡꯉꯥꯏꯊꯣꯛꯄꯗꯣ ꯑꯩ ꯏꯁꯥꯁꯤꯗ ꯑꯩ ꯇꯁꯦꯡꯅ ꯑꯩ ꯃꯗꯨꯒꯤ ꯋꯥꯈꯜꯂꯣꯟꯗꯣ ꯑꯩ ꯂꯩꯇ꯭ꯔꯤ ꯃꯌꯥꯝꯁꯦ꯫ ꯑꯗꯨꯅ ꯑꯩꯈꯣꯏ ꯂꯩꯔꯤꯕ IDPꯁꯤꯡꯅ ꯌꯨꯝꯗ ꯃꯥꯒꯤ ꯃꯥꯒꯤ, ꯑꯩꯈꯣꯏꯅ ꯉꯁꯤ ꯁꯤꯗ ꯅꯨꯡꯉꯥꯏꯅ ꯖꯤꯞ ꯀꯥꯔ ꯇꯣꯡꯉ ꯆꯠꯂꯒ, ꯑꯩꯈꯣꯏꯒꯤ ꯒꯥꯔꯤ ꯇꯣꯡꯉ ꯆꯠꯂꯒ, ꯑꯩꯈꯣꯏ ꯈꯨꯡꯒꯪ ꯂꯩꯀꯥꯏꯒꯤ ꯁꯤꯗ ꯏꯃꯥ ꯏꯕꯦꯜꯁꯤꯡꯅ ꯆꯥꯗꯅ ꯊꯛꯇꯅ ꯂꯩꯔꯒ IDPꯁꯤꯡꯅ ꯃꯤꯠꯇꯩ ꯄꯤ ꯇꯥꯔ ꯂꯩꯕ ꯃꯇꯝꯗ ꯑꯩꯒꯤ ꯂꯩꯕꯥꯛꯁꯦ ꯅꯨꯡꯉꯥꯏꯕ ꯌꯥꯏꯐꯕ ꯏꯪꯕ ꯍꯥꯏꯕꯗꯨ ꯅꯠꯇꯦ꯫ ꯑꯗꯨꯅ ꯑꯩꯈꯣꯏ ꯂꯩꯔꯤꯕ ꯍꯧꯖꯤꯛꯇꯤ ꯑꯩꯈꯣꯏ ꯆꯞ ꯃꯥꯟꯅꯅ ꯑꯩꯈꯣꯏ ꯂꯩꯔꯤꯕ ꯄ꯭ꯔꯖꯥꯁꯤꯡꯁꯨ ꯑꯗꯒꯤꯗꯤ ꯁ꯭ꯇꯦꯠꯁꯤꯒꯤ ꯗꯥꯏꯇ ꯂꯧꯔꯤꯕ ꯃꯄꯤ ꯃꯄꯥꯁꯤꯡꯁꯨ ꯑꯩꯈꯣꯏ ꯑꯃꯠꯇ ꯑꯣꯏꯕ ꯋꯥꯈꯜꯂꯣꯟꯗ ꯈꯜꯂꯒ ꯑꯩꯈꯣꯏ ꯆꯞ ꯃꯥꯟꯅꯅ ꯆꯪꯁꯤꯟꯕ ꯃꯇꯝꯗ ꯑꯩꯈꯣꯏ ꯂꯝꯗꯝꯁꯤꯗ ꯌꯥꯏ꯫ ꯌꯥꯅꯗꯕ ꯐꯨꯔꯨꯞ ꯑꯝꯇ ꯂꯩꯔꯣꯏ꯫ ꯋꯥꯔ ꯑꯣꯟ ꯗ꯭ꯔꯒꯁ ꯀꯦꯝꯄꯦꯟꯒꯤ ꯃꯈꯥꯗ ꯁꯦꯀ꯭ꯌꯨꯔꯤꯇꯤ ꯐꯣꯔꯁꯅ ꯆꯤꯡ ꯑꯃꯁꯨꯡ ꯇꯝꯒꯤ ꯃꯐꯝꯁꯤꯡꯗ ꯗ꯭ꯔꯥꯏꯚ ꯆꯠꯊꯗꯨꯅ ꯗ꯭ꯔꯒ ꯐꯥꯒꯠꯄ ꯑꯃꯗꯤ ꯄꯣꯄꯤ ꯌꯥꯟꯊꯠꯇꯨꯅ ꯃꯥꯡꯍꯟꯕꯒꯤ ꯊꯕꯛ ꯂꯦꯞꯇ꯭ꯔꯤ꯫ ꯈꯣꯡꯊꯥꯡ ꯑꯁꯤꯒꯤ ꯃꯅꯨꯡ ꯆꯟꯅ ꯃꯅꯤꯄꯨꯔ ꯄꯨꯂꯤꯁꯅ ꯆꯠꯊꯕ ꯗ꯭ꯔꯥꯏꯚꯇ ꯃꯤꯑꯣꯏ ꯑꯃ ꯕ꯭ꯔꯥꯎꯟ ꯁꯨꯒꯔ ꯀꯤꯂꯣꯒ꯭ꯔꯥꯝ 1ꯒ ꯒ꯭ꯔꯥꯝ 543ꯒ ꯀꯣꯟꯅꯅ ꯐꯥꯔꯦ ꯍꯥꯏꯔꯤ꯫ ꯐꯥꯔꯕ ꯃꯤꯑꯣꯏ ꯑꯗꯨ ꯊꯧꯕꯥꯜ ꯗꯤꯁꯇ꯭ꯔꯤꯛꯀꯤ ꯂꯤꯂꯣꯡ ꯄꯨꯂꯤꯁ ꯁ꯭ꯇꯦꯁꯟꯅ ꯀꯣꯟꯕ ꯂꯤꯂꯣꯡ ꯑꯂꯤꯌꯥ ꯂꯝꯈꯥꯏꯗꯒꯤ ꯃꯣꯍꯝꯃꯗ ꯑꯕꯥꯁ ꯑꯍꯃꯗ, ꯆꯍꯤ 42ꯅꯤ ꯍꯥꯏꯔꯤ꯫ ꯃꯤꯑꯣꯏ ꯑꯁꯤꯗꯒꯤ ꯕ꯭ꯔꯥꯎꯟ ꯁꯨꯒꯔ ꯀꯦꯖꯤ 1ꯒ ꯒ꯭ꯔꯥꯝ 543ꯒ ꯀꯣꯟꯅꯅ ꯃꯍꯥꯛꯅ ꯊꯧꯔꯛꯈꯤꯕ ꯔꯦꯖꯤꯁꯇ꯭ꯔꯦꯁꯟ ꯅꯝꯕꯔ UP32DS2851 ꯍꯥꯏꯅ ꯊꯥꯕ ꯑꯦ ꯁ꯭ꯇꯥꯔ ꯀꯥꯔ ꯑꯃꯁꯨ ꯐꯥꯒꯠꯄ ꯉꯝꯂꯦ ꯍꯥꯏꯔꯤ꯫ ꯎꯈ꯭ꯔꯨꯜ ꯗꯤꯁꯇ꯭ꯔꯤꯛꯀꯤ ꯎꯈ꯭ꯔꯨꯜ ꯄꯨꯂꯤꯁ ꯁ꯭ꯇꯦꯁꯟꯅ ꯀꯣꯟꯕ ꯁꯤꯍꯥꯏ ꯍꯤꯜ ꯔꯦꯟꯖꯇ ꯂꯣꯒꯤ ꯋꯥꯡꯃꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯆꯤꯡꯃꯥꯏ ꯑꯗꯨꯒꯤ ꯂꯝ ꯑꯦꯀꯔ 80 ꯔꯣꯝꯗ ꯂꯣꯒꯤ ꯋꯥꯡꯃꯗ ꯄꯥꯛꯇꯛꯅꯅ ꯊꯥꯔꯝꯕ ꯄꯣꯄꯤ ꯄꯥꯝꯕꯤꯁꯤꯡ ꯑꯗꯨ ꯁꯦꯀ꯭ꯌꯨꯔꯤꯇꯤ ꯐꯣꯔꯁ, ꯐꯣꯔꯦꯁꯠ ꯗꯤꯄꯥꯔꯠꯃꯦꯟꯠ ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯣꯐꯤꯁꯤꯌꯦꯜꯁꯤꯡꯅ ꯌꯥꯟꯊꯠꯇꯨꯅ ꯃꯥꯡꯍꯟꯈꯤꯕꯅꯤ꯫ ꯂꯣꯏꯅꯅ ꯃꯐꯝ ꯑꯗꯨꯗ ꯁꯥꯔꯝꯕ ꯁꯪ 10 ꯑꯃꯁꯨ ꯃꯩ ꯊꯥꯗꯨꯅ ꯃꯥꯡꯍꯟꯈꯤ ꯍꯥꯏꯔꯤ꯫ ꯋꯥꯔ ꯑꯣꯟ ꯗ꯭ꯔꯒꯁ ꯀꯦꯝꯄꯦꯟꯒꯤ ꯃꯈꯥꯗ ꯁꯦꯅꯥꯄꯇꯤ ꯗꯤꯁꯇ꯭ꯔꯤꯛꯀꯤ ꯐꯥꯏꯕꯨꯡ ꯄꯨꯂꯤꯁ ꯁ꯭ꯇꯦꯁꯟꯅ ꯀꯣꯟꯕ ꯂꯈꯥꯃꯥꯏ ꯍꯤꯜꯁꯀꯤ ꯂꯝ ꯑꯦꯀꯔ 3ꯗ ꯄꯥꯛꯇꯛꯅꯅ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯄꯣꯄꯤ ꯄꯥꯝꯕꯤꯁꯤꯡ ꯑꯗꯨ ꯁꯦꯀ꯭ꯌꯨꯔꯤꯇꯤ ꯐꯣꯔꯁꯀꯤ ꯀꯥꯡꯕꯨꯁꯤꯡ ꯌꯥꯎꯅ ꯐꯣꯔꯦꯁꯠ ꯗꯤꯄꯥꯔꯠꯃꯦꯟꯠ ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠꯀꯤ ꯑꯄꯨꯟꯕ ꯀꯥꯡꯕꯨ ꯑꯃꯅ ꯌꯥꯟꯊꯠꯇꯨꯅ ꯃꯥꯡꯍꯟꯈꯤꯕꯅꯤ ꯍꯥꯏꯔꯤ꯫ ꯂꯣꯏꯅꯅ ꯃꯐꯝ ꯑꯗꯨꯗ ꯁꯥꯔꯝꯕ ꯁꯪ ꯑꯍꯨꯝ ꯑꯃꯁꯨ ꯃꯩ ꯊꯥꯗꯣꯛꯇꯨꯅ ꯑꯃꯥꯡ ꯑꯇꯥ ꯊꯣꯛꯍꯟꯈꯤ ꯍꯥꯏꯔꯤ꯫ ꯃꯇꯥꯡ ꯑꯁ꯭ꯋꯥꯏꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯅꯤꯠ ꯑꯃꯗꯤ JEEꯒꯤ ꯈ꯭ꯋꯥꯏꯗꯒꯤ ꯃꯃꯤꯡ ꯂꯩꯔꯕ ꯀꯣꯆꯤꯡ ꯏꯟꯁꯇꯤꯇ꯭ꯌꯨꯠ ꯑꯥꯀꯥꯁ ꯑꯦꯖꯨꯀꯦꯁꯅꯦꯜ ꯁꯔꯚꯤꯁ ꯂꯤꯃꯤꯇꯦꯗ ꯃꯅꯤꯄꯨꯔꯒꯤ ꯑꯣꯏꯅ ꯏꯝꯐꯥꯜ ꯁꯦꯟꯇꯔ ꯍꯥꯡꯗꯣꯛꯆꯔꯒꯅꯤ꯫ ꯀꯣꯆꯤꯡ ꯏꯟꯁꯇꯤꯇ꯭ꯌꯨꯠ ꯑꯁꯤꯗ ꯔꯦꯁꯤꯗꯦꯟꯁꯤꯌꯦꯜ ꯑꯃꯗꯤ ꯅꯣꯟ ꯔꯦꯁꯤꯗꯦꯟꯁꯤꯌꯦꯜꯒꯤ ꯈꯨꯗꯣꯡꯆꯥꯕ ꯂꯩꯖꯒꯅꯤ꯫ ꯍꯦꯟꯅ ꯑꯀꯨꯞꯄ ꯃꯔꯣꯜꯒꯤꯗꯃꯛ TLT sports academy, ꯊꯔꯣꯏꯖꯝ, ꯏꯝꯐꯥꯜ ꯋꯦꯁ, ꯅꯠꯇ꯭ꯔꯒ 9862928892 ꯅꯠꯇ꯭ꯔꯒ 7005530701 ꯅꯠꯇ꯭ꯔꯒ ꯑꯥꯀꯥꯁ ꯑꯦꯖꯨꯀꯦꯁꯅꯦꯜ ꯁꯔꯚꯤꯁꯦꯁ ꯂꯤꯃꯤꯇꯦꯗꯀꯤ ꯋꯦꯕꯁꯥꯏꯠ ꯑꯃꯗꯤ ꯐꯦꯁꯕꯨꯛ ꯄꯦꯖꯇꯒꯤ ꯈꯪꯂꯕ ꯌꯥꯒꯅꯤ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ ꯑꯃꯗꯤ ꯕꯨꯂꯦꯇꯤꯟ ꯑꯁꯤꯒꯤ ꯃꯈꯥ ꯇꯥꯕ ꯄꯥꯎ ꯃꯤꯌꯥꯝꯗ ꯄꯤꯖꯔꯤ꯫ ꯁ꯭ꯇꯦꯠ ꯑꯁꯤꯗ ꯂꯣꯅ ꯊꯤꯡꯈ꯭ꯔꯕ ꯂꯥꯜꯍꯧꯂꯨꯞꯁꯤꯡꯒꯤ ꯊꯕꯛ ꯊꯧꯔꯝ ꯊꯤꯡꯅꯅꯕ ꯁꯦꯀ꯭ꯌꯨꯔꯤꯇꯤ ꯐꯣꯔꯁꯅ ꯂꯧꯈꯠꯄ ꯆꯦꯛꯁꯤꯟ ꯊꯧꯔꯥꯡꯒꯤ ꯃꯅꯨꯡ ꯆꯟꯅ ꯂꯣꯅ ꯊꯤꯡꯈ꯭ꯔꯕ ꯂꯥꯜꯍꯧꯂꯨꯞꯁꯤꯡꯒꯤ ꯀꯥꯗꯔꯁꯤꯡ ꯂꯦꯞꯇꯅ ꯐꯥꯒꯠꯂꯛꯂꯤ꯫ ꯈꯣꯡꯊꯥꯡ ꯑꯁꯤꯒꯤ ꯃꯅꯨꯡ ꯆꯟꯅ ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛ ꯆꯠꯊꯕꯗ ꯂꯣꯅ ꯊꯤꯡꯈ꯭ꯔꯕ ꯂꯥꯜꯍꯧꯂꯨꯞ ꯄ꯭ꯔꯤꯄꯥꯛꯀꯤ ꯑꯦꯛꯇꯤꯚ ꯀꯥꯗꯔꯅꯤ ꯍꯥꯏꯕ ꯃꯤꯑꯣꯏ ꯑꯃ ꯐꯥꯔꯦ ꯍꯥꯏꯔꯤ꯫ ꯃꯤꯑꯣꯏ ꯑꯗꯨ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ ꯄꯨꯂꯤꯁ ꯁ꯭ꯇꯦꯁꯟ ꯀꯣꯟꯕ ꯄꯣꯔꯣꯝꯄꯥꯠ ꯑꯌꯥꯡꯄꯜꯂꯤ ꯔꯣꯗ ꯖꯦꯅꯤꯝꯁ ꯃꯦꯟ ꯒꯦꯠ ꯃꯌꯥꯗꯒꯤ ꯐꯥꯕꯅꯤ ꯍꯥꯏꯔꯤ꯫ ꯐꯥꯔꯕ ꯃꯤꯑꯣꯏ ꯑꯗꯨ ꯏꯝꯐꯥꯜ ꯋꯦꯁ ꯗꯤꯁꯇ꯭ꯔꯤꯛꯀꯤ ꯊꯥꯡꯃꯩꯕꯟ ꯈꯣꯝꯗ꯭ꯔꯥꯝ ꯁꯦꯂꯨꯡꯕ ꯂꯩꯀꯥꯏꯗꯒꯤ ꯁꯥꯄꯝ ꯕꯥꯔꯂꯤꯟ ꯁꯤꯡ ꯑꯦꯂꯤꯌꯥꯁ ꯅꯣꯡꯊꯥꯡ, ꯆꯍꯤ 22ꯅꯤ ꯍꯥꯏꯔꯤ꯫ Under 19 ICC Men's World Cup 2026ꯇ ꯏꯟꯗꯤꯌꯟ ꯌꯨꯊ ꯀ꯭ꯔꯤꯀꯦꯠ ꯇꯤꯝꯅ ꯏꯪꯂꯟꯕꯨ ꯔꯟ 100ꯗ ꯃꯥꯏꯊꯤꯕ ꯄꯤꯔꯝꯂꯒ ꯇꯔꯨꯛꯂꯛ ꯁꯨꯕ ꯑꯣꯏꯅ ꯀꯞ ꯑꯁꯤꯒꯤ ꯇꯥꯏꯇꯜ ꯂꯧꯕ ꯉꯝꯈ꯭ꯔꯦ꯫ ꯖꯤꯝꯕꯥꯕ꯭ꯋꯦꯒꯤ ꯍꯔꯥꯔꯦꯗ ꯂꯩꯕ ꯍꯔꯥꯔꯦ ꯁ꯭ꯄꯣꯔꯠꯁ ꯀ꯭ꯂꯕꯇ ꯉꯔꯥꯡ ꯅꯨꯃꯤꯗꯥꯡ ꯁꯥꯟꯅꯈꯤꯕ ꯃꯦꯆꯇ ꯏꯟꯗꯤꯌꯟ ꯌꯨꯊ ꯀ꯭ꯔꯤꯀꯦꯠ ꯇꯤꯝꯅ ꯇꯣꯁ ꯉꯝꯗꯨꯅ ꯕꯦꯇꯤꯡ ꯍꯥꯟꯅ ꯁꯥꯟꯅꯈꯤ꯫ ꯃꯗꯨꯗ ꯑꯄꯤꯕ ꯑꯣꯚꯔ 50ꯗ ꯋꯤꯀꯦꯠ ꯃꯥꯄꯟ ꯇꯨꯔꯒ ꯔꯟ 411 ꯂꯧꯈꯤ꯫ ꯃꯗꯨꯒꯤ ꯄꯥꯎꯈꯨꯝꯗ ꯏꯪꯂꯟꯅ ꯑꯣꯚꯔ 42ꯗ ꯋꯤꯀꯦꯠ ꯂꯣꯏꯅ ꯇꯨꯔꯒ ꯔꯟ 311 ꯈꯛ ꯂꯧꯗꯨꯅ ꯏꯟꯗꯤꯌꯥꯒꯤ ꯃꯈꯨꯠꯇ ꯔꯟ 100ꯗ ꯃꯥꯏꯊꯤꯕ ꯅꯪꯍꯧꯈꯤꯕꯅꯤ꯫ ꯅꯥꯀꯜ ꯑꯃꯔꯣꯝꯗ ꯑꯟꯗꯔ 19 ꯏꯟꯗꯤꯌꯥ ꯇꯤꯝꯅ Under 19 ICC Men's World Cup 2026 ꯂꯧꯔꯛꯄ ꯑꯁꯤꯗ ꯄ꯭ꯔꯦꯁꯤꯗꯦꯟꯠ ꯗ꯭ꯔꯧꯄꯗꯤ ꯃꯨꯔꯃꯨ, ꯚꯥꯏꯁ ꯄ꯭ꯔꯦꯁꯤꯗꯦꯟꯠ CP Radhakrishnan ꯑꯃꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯌꯥꯎꯅ ꯂꯩꯕꯥꯛ ꯑꯁꯤꯒꯤ ꯃꯀꯣꯛ ꯊꯣꯡꯕ ꯂꯨꯆꯤꯡꯕꯁꯤꯡ ꯑꯃꯗꯤ Board of Control for Cricket in Indiaꯅ ꯊꯥꯒꯠꯄ ꯑꯃꯗꯤ ꯅꯨꯡꯉꯥꯏꯕ ꯐꯣꯡꯗꯣꯛꯅꯔꯛꯂꯤ꯫ ꯃꯇꯥꯡ ꯑꯁ꯭ꯋꯥꯏꯗ ꯕꯨꯂꯦꯇꯤꯟ ꯑꯁꯤ ꯇꯦꯟꯁꯤꯟꯖꯗ꯭ꯔꯤꯉꯩꯒꯤ ꯃꯥꯡꯑꯣꯏꯅꯅ ꯍꯦꯗꯂꯥꯏꯟꯁ ꯑꯃꯨꯛ ꯍꯟꯅ ꯄꯤꯖꯔꯤ꯫ IDPꯁꯤꯡꯒꯤ ꯃꯃꯤꯠꯇꯒꯤ ꯄꯤ ꯇꯥꯔꯤꯕ ꯐꯥꯎꯕ ꯂꯩꯉꯥꯛ ꯁꯦꯝꯂꯦ, ꯃꯤꯅꯤꯁꯇꯔ ꯑꯣꯏꯔꯦ ꯍꯥꯏꯕꯒꯤ ꯍꯔꯥꯎꯐꯝ ꯑꯃꯗꯤ ꯅꯨꯡꯉꯥꯏꯐꯝ ꯂꯩꯇꯦ꯫ ꯆꯤꯐ ꯃꯤꯅꯤꯁꯇꯔꯒ ꯇꯥꯟꯅꯔꯒ ꯁ꯭ꯇꯦꯠ ꯑꯁꯤꯒꯤ ꯏꯁꯨ ꯂꯣꯏꯁꯤꯟꯅꯅꯕꯒꯤ ꯊꯕꯛ ꯄꯥꯏꯈꯠꯄ ꯍꯧꯈ꯭ꯔꯦ ꯍꯥꯏꯅ ꯃꯤꯅꯤꯁꯇꯔ ꯂꯣꯀꯦꯟꯅ ꯐꯣꯡꯗꯣꯔꯛꯂꯤ꯫ ꯑꯃꯁꯨꯡ ꯏꯟꯗꯤꯌꯟ ꯌꯨꯊ ꯀ꯭ꯔꯤꯀꯦꯠ ꯇꯤꯝꯅ ꯏꯪꯂꯟꯕꯨ ꯔꯟ 100ꯗ ꯃꯥꯏꯊꯤꯕ ꯄꯤꯔꯝꯗꯨꯅ ꯇꯔꯨꯛꯂꯛ ꯁꯨꯕ ꯑꯣꯏꯅ Under 19 ICC Men's World Cup 2026ꯀꯤ title ꯂꯧꯕ ꯉꯝꯂꯛꯈ꯭ꯔꯦ꯫ ꯃꯇꯥꯡ ꯑꯁ꯭ꯋꯥꯏꯗ ꯕꯨꯂꯦꯇꯤꯟ ꯑꯁꯤ ꯂꯣꯏꯁꯤꯟꯖꯔꯦ꯫ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯊꯣꯛꯂꯤꯕ ꯏ-ꯄꯥꯎꯁꯤꯡꯒꯤꯗꯃꯛ ꯏꯝꯄꯦꯛ ꯅ꯭ꯌꯨꯁꯄꯨ ꯑꯗꯨꯃꯛ ꯃꯤꯠꯌꯦꯡ ꯇꯥꯗꯨꯅ ꯂꯩꯕꯤꯌꯨ꯫ ꯑꯐꯕ ꯑꯆꯪꯕ ꯏꯆꯥ ꯑꯃ ꯑꯣꯏꯍꯟꯁꯤ ꯍꯥꯏꯔꯕꯗꯤ ꯄꯤꯛꯂꯤꯉꯩꯗꯒꯤ ꯁꯦꯝꯒꯅꯤ꯫ ꯑꯜꯐꯥ ꯁꯦꯟꯇꯔ ꯑꯣꯐ ꯑꯦꯛꯁꯦꯂꯦꯟꯁ ꯕꯥꯕꯨꯄꯥꯔꯥꯅ ꯀ꯭ꯂꯥꯁ 8, 9 ꯑꯃꯁꯨꯡ 10